ꯃꯤ ꯍꯥꯏꯁꯤꯅ ꯐꯔꯣꯏ ꯌꯥꯎꯅ ꯐꯠꯇ꯭ꯔꯒꯗꯤ ꯎꯄꯥꯏ ꯂꯩꯇꯦ꯫ ꯐꯠꯂꯔꯣꯏ ꯍꯥꯏꯕꯗꯤ ꯂꯥꯏꯅ ꯊꯣꯛꯏ, ꯑꯗꯨꯒ ꯐꯠꯇ꯭ꯔꯕ ꯃꯥꯕꯨ ꯐꯒꯠꯂꯛꯅꯕ ꯍꯣꯠꯅꯕꯗꯗꯤ ꯑꯋꯥꯕ ꯑꯃꯅꯤ ꯑꯣꯏꯔꯤꯕꯁꯤ꯫ ꯅꯨꯡꯁꯤ ꯃꯔꯤ ꯌꯦꯠꯇ꯭ꯔꯤꯉꯩ ꯍꯨꯒꯤ ꯇꯦꯟꯆꯩ ꯑꯃ ꯑꯃꯨꯛ ꯀꯥꯞꯁꯤꯜꯂꯛꯀꯗꯧꯔꯦ꯫ ꯕꯤꯃꯣꯂꯥ ꯃꯆꯥꯅꯨꯄꯤꯒꯤ ꯀꯥꯗ ꯍꯥꯊꯨ ꯍꯥꯊꯨ ꯆꯪꯂꯛꯇꯨꯅ ꯃꯈꯨꯠꯅ ꯄꯥꯏꯔꯛꯂꯤꯕ ꯄꯣꯂꯤꯊꯤꯟꯗꯣ ꯍꯤꯞꯇꯨꯅ ꯂꯩꯔꯤꯕ ꯃꯆꯥꯅꯨꯄꯤꯗꯨꯗ ꯄꯤ꯫ "ꯍꯥꯏ, ꯁꯤ ꯆꯦꯛꯁꯤꯟꯅ ꯊꯝꯃꯨ꯫" ꯌꯥꯏꯁꯅꯥ ꯍꯤꯞꯂꯝꯕꯗꯒꯤ ꯐꯨꯛ ꯍꯧꯒꯠꯂꯛꯇꯨꯅ, "ꯀꯩꯅꯣ ꯏꯃꯥ ꯁꯤꯕꯣ?" "ꯑꯩꯅ ꯍꯥꯏꯕꯗꯨꯅꯤ, ꯅꯣꯏ ꯌꯥꯝꯕꯨꯡꯗꯣ ꯈꯦꯔ ꯌꯥꯝ ꯄꯥꯝꯃꯤ ꯍꯥꯏꯗꯥꯏꯅꯦ? ꯑꯗꯨꯗ ꯂꯣꯏꯅ ꯄꯣꯠ ꯌꯥꯎꯔꯕꯅꯤ꯫ ꯈꯦꯔ ꯍꯧꯕꯗ ꯍꯥꯞꯄꯣ꯫ ꯑꯗꯨꯒ ꯈꯦꯔꯗꯣ ꯅꯪꯅ ꯅꯣꯏ ꯌꯥꯝꯕꯨꯡꯗꯨꯗ ꯅꯝꯗꯨꯅ ꯄꯤꯖꯒꯗꯧꯕꯅꯤ꯫ ꯄꯤꯖꯗꯕ ꯌꯥꯗꯦ꯫ ꯑꯗꯨꯕꯨ ꯑꯣꯏꯔꯒꯗꯤ ꯅꯪꯅ ꯄꯥꯝꯂꯤꯕꯗꯣ ꯅꯤꯡꯕ ꯑꯗꯨꯝ ꯊꯨꯡꯉꯤ꯫ ꯅꯈꯨꯠ ꯈꯨꯗꯣꯝꯕꯤꯗꯨꯗꯅꯦ ꯍꯨꯔꯨ ꯍꯨꯔꯨ ꯎꯪꯕ ꯌꯥꯔꯗꯧꯕꯅꯤ꯫" "ꯑꯦ, ꯑꯁꯦꯡꯕꯩꯔꯣ ꯏꯃꯥ? ꯑꯌꯥ, ꯌꯥꯝ ꯍꯔꯥꯎꯋꯦ ꯑꯩꯗꯤ, ꯀꯃꯥꯏꯅ ꯇꯧꯅꯤ?" "ꯃꯥꯅꯤ, ꯃꯥꯅꯤ꯫ ꯂꯨꯄꯥ 10,000 ꯆꯪꯉꯒꯅꯦ ꯅꯝꯗꯅ ꯁꯣꯜꯍꯜꯂꯛꯂꯤꯕꯅꯤ꯫ ꯃꯤꯗꯨꯅꯗꯤ ꯁꯤꯒꯨꯝꯕ ꯊꯕꯛꯁꯦ ꯇꯧꯗ꯭ꯔꯦ, ꯇꯧꯔꯔꯣꯏꯅꯤ ꯁꯤꯈꯥꯡ ꯈꯥꯡꯕꯅꯤ꯫ ꯑꯗꯨꯗ ꯑꯩꯅ ꯅꯝꯗꯅ ꯄꯩꯁꯥ ꯍꯨꯜꯂ ꯍꯨꯜꯂꯒ ꯇꯧꯍꯜꯂꯛꯈꯤꯕꯅꯤ꯫ ꯅꯥꯀꯣꯡ ꯑꯅꯤ ꯁꯨꯍꯟꯕ ꯌꯥꯕ ꯅꯠꯇꯦꯀꯣ꯫ ꯑꯗꯣ ꯄꯣꯠꯇꯣ ꯍꯌꯦꯡꯒꯤ ꯃꯅꯨꯡꯗ ꯃꯉꯣꯟꯗ ꯄꯤꯖꯒꯗꯧꯕꯅꯤ꯫" ꯍꯥꯟꯅꯗꯒꯤꯁꯨ ꯍꯧꯅ ꯕꯤꯃꯣꯂꯥꯁꯤ ꯂꯥꯏꯒꯤ ꯇꯤꯟꯒꯤ ꯃꯇꯥꯡꯗ ꯈꯔ ꯊꯥꯖꯒꯟꯕ ꯃꯤꯁꯨ ꯑꯣꯏ꯫ ꯀꯌꯥꯗ ꯊꯃꯣꯏ ꯄꯤꯛꯂꯤꯕꯅꯣ? ꯃꯤꯒꯤ ꯐꯠꯇꯅꯕ ꯇꯧꯕ ꯀꯌꯥꯝ ꯀꯨꯏꯅꯕꯨ ꯆꯠꯀꯗꯧꯔꯤꯕ? ꯌꯥꯏꯁꯅꯥꯗꯤ ꯍꯔꯥꯎꯕꯅ ꯑꯃꯨꯛꯇꯣꯏꯕ ꯂꯣꯏꯈ꯭ꯔꯦ꯫ ꯁꯪꯁꯥꯔꯁꯤꯗ ꯅꯨꯄꯥ ꯑꯃꯠꯇ ꯂꯩꯖꯗ꯭ꯔꯕꯁꯤ ꯃꯉꯥꯏꯔꯦ, ꯅꯨꯄꯤ ꯊꯤꯕ ꯅꯨꯄꯥꯁꯤ ꯅꯠꯇ꯭ꯔꯕꯗꯤ꯫ ꯉꯥꯏꯍꯥꯛꯇꯨꯗ ꯋꯥꯈꯜꯒ ꯁꯥꯒꯠꯂꯤꯕꯅꯤ, ꯃꯥꯒꯤ ꯑꯣꯏꯔꯅꯤ, ꯃꯥꯒꯤ ꯑꯣꯏꯅ ꯂꯦꯡꯗꯅ ꯂꯩꯔꯅꯤ ꯀꯥꯏꯅ꯫ ꯑꯗꯨꯕꯨ ꯂꯩꯒꯗꯧꯔꯤꯕ꯭ꯔꯥ? ꯌꯦꯡꯕ ꯇꯥꯕꯅꯤ꯫ ꯊꯕꯛꯇꯨ ꯃꯥꯅ ꯍꯦꯟꯅ ꯍꯥꯊꯨ ꯍꯥꯊꯨ ꯊꯨꯖꯤꯜꯂꯛꯏ꯫ "ꯄꯨꯡꯁꯨ ꯉꯜꯂꯤ ꯏꯃꯥ, ꯉꯁꯤ ꯍꯦꯛꯇ ꯆꯠꯂꯨꯔꯒꯦ꯫ ꯕꯦꯡꯛꯇ ꯂꯩꯔꯝꯒꯅꯤ꯫ ꯑꯩ ꯐꯣꯟ ꯇꯧꯁꯤꯜꯂꯒ ꯑꯗꯨꯝ ꯍꯥꯏꯈ꯭ꯔꯒꯦ꯫ ꯑꯗꯣ ꯈꯦꯔꯗꯣ ꯑꯩꯅ ꯂꯣꯏꯁꯤꯜꯂꯤꯉꯩꯗ ꯏꯃꯥꯅ ꯈꯔ ꯍꯧꯕꯤꯔꯣ꯫" "ꯄꯨꯡ 3ꯗꯤ ꯇꯥꯈ꯭ꯔꯦꯅꯦ꯫ ꯅꯪꯕꯨ ꯌꯥꯕꯨ ꯌꯥꯒꯗꯧꯔꯤꯕ꯭ꯔꯣ? ꯍꯌꯦꯡ ꯐꯖꯅ ꯍꯥꯏꯔꯒ ꯆꯠꯄꯅ ꯐꯔꯣꯏꯗ꯭ꯔꯅꯦ ꯅꯪꯕꯣ?" "ꯑꯁ, ꯌꯥꯅꯤ ꯏꯃꯥ, ꯑꯩꯅ ꯌꯥꯅꯕ ꯁꯤꯟꯒꯦ꯫ ꯈꯦꯔꯁꯦ ꯍꯧꯕꯤꯔꯣ, ꯀꯨꯏꯗꯕꯤꯗꯀꯣ꯫" "ꯐꯔꯦ, ꯐꯔꯦ, ꯑꯗꯨꯗꯤ ꯑꯩ ꯍꯧꯅꯕ ꯇꯧꯔꯒꯦ꯫ ꯂꯣꯏꯁꯤꯜꯂꯣꯀꯣ꯫ ꯅꯃꯥꯏ ꯅꯃꯤꯠꯀꯗꯣ ꯈꯔ ꯀꯦꯁꯤꯟ ꯇꯩꯁꯤꯜꯂꯣ꯫ ꯆꯝꯃꯣꯠ ꯆꯝꯃꯣꯠ ꯆꯠꯀꯅꯨ꯫" "ꯍꯣꯏꯕ ꯏꯃꯥ꯫" ꯕꯤꯃꯣꯂꯥ ꯄꯣꯠꯇꯨ ꯄꯨꯔꯒ ꯆꯪꯈ꯭ꯔꯦ꯫ ꯌꯥꯏꯁꯅꯥ ꯃꯣꯃꯣꯟꯒ ꯅꯣꯛꯆꯩ, ꯅꯣꯛꯅ ꯅꯣꯛꯅ ꯐꯣꯟꯗꯨ ꯂꯧꯊꯣꯛꯂꯒ ꯌꯥꯏꯔꯦꯜꯗ ꯀꯣꯜ ꯇꯧꯁꯤꯜꯂꯤ꯫ ꯍꯜꯂꯣ, ꯌꯥꯝꯕꯨꯡ꯫ ꯍꯥꯎꯅꯦ, ꯀꯩꯗꯧꯔꯒꯦ? ꯐꯔꯛ ꯇꯥꯅ ꯀꯣꯜ ꯇꯧꯔꯛꯏꯁꯦ ꯀꯩꯒꯤꯅꯣ? ꯊꯕꯛ ꯌꯥꯝ ꯆꯤꯟꯕ ꯇꯥꯏꯃꯤꯡꯂꯣ ꯍꯧꯖꯤꯛꯁꯦ? ꯑꯩꯗꯤ ꯌꯥꯝꯕꯨꯡꯗꯣ ꯃꯤꯁ ꯇꯧꯈꯠꯂꯛꯑꯕ, ꯑꯗꯨꯒꯤ ꯇꯧꯔꯛꯏꯅꯦ꯫ ꯆꯤꯟꯗꯦꯗ, ꯅꯍꯥꯟꯈꯩꯁꯦ ꯁꯨꯝ ꯀꯥꯟꯁꯦ ꯇꯧꯔꯛꯇꯦꯗꯅ, ꯉꯁꯤ ꯈꯪꯇꯧ ꯇꯧꯔꯛꯄꯁꯤꯗ ꯁꯨꯝ ꯍꯥꯏꯕꯅꯤꯗ꯫ ꯑꯣ, ꯑꯗꯣ ꯌꯥꯝꯕꯨꯡ, ꯑꯩ ꯀꯩꯅꯣꯝꯇ ꯍꯥꯏꯖꯒꯦꯅ꯫ ꯀꯩꯅꯣ ꯍꯦꯛꯇ ꯍꯥꯏꯌꯨꯅꯦ꯫ ꯑꯩꯗꯣ ꯍꯧꯖꯤꯛ ꯌꯥꯝꯕꯨꯡꯒꯤ ꯅꯥꯛꯇ ꯂꯥꯛꯀꯦ, ꯌꯥꯝ ꯂꯥꯛꯅꯤꯡꯉꯤ꯫ ꯌꯥꯝꯕꯨꯡ ꯃꯤꯁ ꯌꯥꯝ ꯇꯧꯋꯦꯕ, ꯌꯥꯝ ꯎꯅꯤꯡꯉꯤ꯫ ꯂꯥꯛꯄꯒꯤꯗꯤ ꯀꯥꯏꯗꯦ, ꯑꯗꯣ ꯀꯣꯏꯕ ꯆꯠꯁꯦꯗꯤ ꯍꯥꯏꯔꯛꯀꯅꯨꯀꯣ, ꯉꯁꯤꯗꯤ ꯌꯥꯔꯣꯏꯕ꯫ ꯌꯥꯏꯁꯅꯥꯗꯣ ꯌꯥꯝ ꯊꯤꯅ ꯍꯔꯥꯎꯈ꯭ꯔꯦ꯫ ꯍꯥꯏꯖꯔꯣꯏ, ꯍꯥꯏꯖꯔꯣꯏ, ꯀꯣꯏꯕ ꯆꯠꯁꯦꯒꯅꯦ ꯑꯩ ꯑꯝꯇ ꯍꯥꯏꯖꯔꯣꯏ꯫ ꯁꯨꯝ ꯌꯥꯝꯕꯨꯡ ꯎꯅꯤꯡꯕꯒꯤ ꯂꯥꯛꯀꯦ ꯍꯥꯏꯕꯅꯤ, ꯀꯣꯏꯕ ꯀꯩꯁꯨ ꯆꯠꯅꯤꯡꯗꯦꯗ꯫ ꯍꯣꯏꯅꯦ, ꯍꯣꯏꯅꯦ, ꯂꯥꯛꯑꯣ, ꯂꯥꯛꯑꯣ, ꯑꯩ ꯉꯥꯏꯔꯝꯃꯒꯦ꯫ ꯍꯣꯏ ꯌꯥꯝꯕꯨꯡ, ꯑꯩ ꯊꯝꯃꯒꯦꯀꯣ ꯑꯗꯨꯗꯤ, ꯉꯥꯏꯔꯝꯃꯣ꯫ ꯁꯤ ꯍꯥꯏꯔꯒ ꯀꯣꯜꯗꯨ ꯀꯛꯊꯠꯂꯦ꯫ ꯐꯣꯟꯒꯗꯨ ꯐꯃꯨꯡꯗ ꯂꯪꯁꯤꯟꯈ꯭ꯔꯒ ꯃꯤꯡꯁꯦꯜ ꯃꯃꯥꯡꯗꯨꯗ ꯆꯣꯡꯁꯤꯜꯂꯒ ꯀꯦꯕ ꯍꯧꯈ꯭ꯔꯦ꯫ ꯇꯞ ꯇꯥꯈꯩ ꯀꯦꯁꯤꯜꯂꯦ ꯍꯥꯏꯗꯨꯅ ꯌꯥꯝꯅ ꯊꯤꯕ ꯌꯦꯡꯅꯤꯡꯗꯕꯗꯤ ꯑꯣꯏꯗꯦ꯫ ꯀꯦꯔꯁꯨ ꯐꯖꯩ, ꯀꯦꯗ꯭ꯔꯁꯨ ꯐꯖꯩ ꯍꯥꯏꯕ ꯁꯛꯇꯨꯅꯤ꯫ ꯁꯛꯀꯤꯗꯤ ꯋꯥꯠꯇꯕꯅꯤ꯫ ꯀꯦꯕ ꯂꯣꯏꯔꯒ ꯑꯃꯨꯛ ꯎꯄꯨꯗꯒꯤ ꯐꯤꯔꯣꯜꯁꯤꯡ ꯑꯗꯨ ꯆꯤꯡꯊꯣꯛꯇꯨꯅ ꯐꯖꯕ ꯈꯜꯂꯤ꯫ ꯑꯆꯣꯟꯕ ꯑꯃꯨꯕ ꯃꯆꯨꯒꯤ ꯗ꯭ꯔꯣꯁ꯭ꯇ꯭ꯔꯤꯡ ꯃꯔꯤ ꯄꯤꯛꯅ ꯍꯥꯞꯄꯤꯗꯨ ꯑꯣꯏꯅ ꯈꯜꯂꯒ ꯁꯦꯠꯆꯤꯜꯂꯤ꯫ ꯁꯝꯗꯨꯅ ꯆꯥꯎꯔꯞ ꯆꯥꯎꯔꯞ ꯀꯔꯂꯤ ꯇꯧꯔꯦ꯫ ꯉꯥꯏꯍꯥꯛꯇꯨꯗ ꯂꯣꯏꯔꯦ꯫ ꯀꯟꯁꯔꯠꯀ ꯆꯠꯀꯗꯕꯁꯤ ꯃꯉꯥꯏꯔꯦ ꯀꯦꯕ ꯃꯧꯕꯗ꯫ ꯌꯦꯠꯂꯤ ꯈꯨꯗꯥꯡꯗꯅ ꯒꯣꯜ ꯃꯆꯨꯒꯤ ꯄꯤꯛꯇꯛ ꯇꯧꯕ ꯘꯔꯤ ꯑꯃꯁꯨ꯫ ꯃꯥꯅ ꯂꯣꯏꯁꯤꯟꯅꯕ ꯍꯣꯠꯅꯔꯤꯉꯩ ꯃꯃꯥ ꯕꯤꯃꯣꯂꯥꯅ ꯈꯦꯔ ꯍꯧꯕ ꯂꯣꯏꯔꯗꯨꯅ ꯕꯥꯎꯜ ꯑꯃꯗ ꯃꯈꯨꯝ ꯆꯦꯠꯅ ꯈꯨꯝꯖꯤꯜꯂꯒ ꯄꯨꯊꯣꯔꯛꯏ꯫ "ꯁꯦ, ꯁꯦ, ꯂꯣꯏꯔꯕꯅꯤ꯫ ꯘꯔꯤ ꯃꯅꯨꯡꯗ ꯍꯥꯞꯆꯤꯟꯈꯣꯀꯣ, ꯄꯣꯂꯤꯊꯤꯟ ꯑꯃꯗ ꯍꯥꯞꯈꯣ꯫" ꯌꯥꯏꯁꯅꯥ ꯌꯥꯝ ꯍꯔꯥꯎꯅ ꯃꯃꯥꯒꯤ ꯃꯅꯥꯛꯇ ꯆꯪꯁꯤꯜꯂꯛꯂꯒ ꯃꯃꯥꯒꯤ ꯃꯃꯥꯏꯗ ꯃꯈꯨꯠ ꯑꯅꯤꯅ ꯁꯤꯛꯂꯒ, "Thank you, ꯃꯦꯝ꯫ ꯑꯩ ꯆꯠꯂꯨꯈꯤꯒꯦꯀꯣ꯫ ꯉꯁꯤꯒꯤꯗꯤ ꯑꯩꯅ ꯅꯤꯡꯕ ꯂꯣꯏ ꯊꯨꯡꯉꯅꯤ꯫" "ꯆꯠꯂꯣ, ꯆꯠꯂꯣ꯫ ꯏꯔꯦꯟꯖꯅ ꯐꯖꯅ ꯆꯠꯂꯣꯀꯣ꯫ ꯃꯁꯤ ꯄꯤꯖꯗꯕ ꯌꯥꯗꯕꯅꯤꯀꯣ꯫" "ꯑꯍꯣꯏ, ꯃꯥ, ꯑꯩ ꯊꯣꯛꯑꯒꯦ꯫" ꯁꯤ ꯍꯥꯏꯔꯒ ꯃꯃꯥꯗꯒꯤ ꯕꯥꯎꯜꯗꯣ ꯄꯥꯏꯔꯒ ꯊꯣꯛꯂꯛꯂꯦ꯫ ꯑꯗꯨꯒ ꯃꯥꯒꯤ ꯚꯦꯁꯄꯥ ꯕ꯭ꯂꯦꯛ ꯃꯆꯨꯒꯤ ꯑꯃ ꯂꯩꯕꯗꯨꯒꯤ ꯁꯤꯠ ꯃꯅꯨꯡꯗꯨꯗ ꯕꯥꯎꯜꯗꯨ ꯄꯣꯂꯤꯊꯤꯟ ꯑꯃ ꯇꯧꯔꯒ ꯆꯦꯠꯅ ꯍꯥꯞꯆꯤꯟꯈ꯭ꯔꯦ꯫ ꯑꯗꯨꯒ ꯒꯥꯔꯤꯗꯨ ꯊꯧꯗꯣꯛꯇꯨꯅ ꯕꯦꯡ ꯇꯝꯅ ꯂꯥꯛꯏ꯫ ꯅꯣꯛꯃꯤ ꯅꯣꯛꯃꯤ ꯃꯥꯒꯤ ꯅꯤꯡꯕ ꯊꯨꯡꯂꯅꯤ ꯍꯥꯏꯕ ꯋꯥꯈꯜꯁꯤꯗ ꯌꯥꯝꯅ ꯃꯣꯟꯗꯥ ꯅꯨꯡꯉꯥꯏꯅ ꯊꯧꯔꯤꯕꯅꯤ ꯒꯥꯔꯤꯒꯗꯣ꯫ ꯅꯨꯡꯉꯥꯏꯅ ꯂꯥꯛꯄꯗꯨꯅ ꯑꯣꯏꯕ ꯇꯥꯏ, ꯕꯦꯡꯛ ꯌꯧꯈꯤꯕꯒ ꯈꯪꯍꯧꯗꯦ꯫ ꯂꯦꯞꯂꯔꯦ ꯍꯤꯌꯥꯏꯔꯦꯜꯅ ꯐꯝꯂꯤꯕ ꯔꯨꯝ ꯑꯗꯨꯒꯤ ꯊꯣꯡꯖꯤꯜꯗ꯫ ꯌꯥꯏꯁꯅꯥ ꯊꯣꯡꯖꯤꯜꯗꯒꯤ, "ꯌꯥꯝꯕꯨꯡ, ꯑꯩ ꯂꯥꯛꯑꯦ꯫" ꯍꯤꯌꯥꯏꯔꯦꯜꯗꯣ ꯐꯥꯏꯜ ꯑꯃ ꯆꯦꯛ ꯇꯧꯗꯨꯅ ꯂꯩꯔꯝꯕꯅꯤ, ꯅꯣꯟꯈꯠꯂꯛꯇꯨꯅ, "ꯀꯩꯅꯣ ꯑꯃꯨꯛ ꯂꯦꯞꯇꯅ ꯂꯩꯗꯨꯕꯣ? ꯀꯣꯛ ꯆꯪꯉꯛꯄ ꯌꯥꯗ꯭ꯔꯣ ꯃꯤ ꯅꯪꯕꯣ?" ꯌꯥꯏꯁꯅꯥ ꯆꯪꯂꯛꯂꯒ ꯇꯣꯉꯥꯟꯅ ꯁꯣꯐꯥ ꯁꯥꯡꯅ ꯊꯥꯔꯤꯕꯗꯨꯗ ꯑꯣꯏꯅ ꯆꯪꯁꯤꯜꯂꯒ ꯐꯝꯃꯤ꯫ "ꯉꯁꯤꯗꯤ ꯅꯣꯏ ꯁꯤꯒꯤ ꯍꯩꯄꯥ ꯁꯥꯕ ꯑꯍꯜ ꯑꯃ ꯂꯩꯕꯗꯣ ꯑꯩꯅ ꯋꯥꯒ ꯍꯥꯏꯗ꯭ꯔꯤꯉꯩꯗ ꯏꯔꯦꯟꯖꯅ ꯆꯪꯉꯣ ꯆꯪꯉꯣ ꯀꯥꯏꯅ ꯇꯧꯔꯛꯏꯅꯦ꯫" "ꯉꯁꯤꯗꯤ ꯑꯩꯅ ꯅꯪ ꯂꯥꯛꯀꯅꯤꯅ ꯐꯥꯖꯟꯗꯕꯤ ꯊꯥꯖꯤꯜꯂꯣꯅ ꯃꯉꯣꯟꯗ ꯍꯥꯟꯅ ꯃꯥꯡꯖꯧꯅꯅ ꯍꯥꯏꯈ꯭ꯔꯕꯅꯤ꯫ ꯑꯗꯨꯅꯅꯤ, ꯅꯠꯇ꯭ꯔꯗꯤ ꯈꯥꯝꯃꯛꯀꯗꯣꯏꯅꯤ꯫" "ꯑꯣ, ꯌꯥꯝꯕꯨꯡꯁꯦ ꯌꯥꯝ ꯆꯥꯎꯈꯤꯕ ꯃꯑꯣꯡꯅꯤꯅꯦ꯫" "ꯆꯥꯎꯕ ꯆꯥꯎꯗꯕꯩ ꯋꯥ ꯅꯠꯇꯦꯗ, ꯔꯨꯜꯁꯅ ꯔꯨꯜꯁ꯫" ꯍꯤꯌꯥꯏꯔꯦꯜ ꯌꯥꯏꯁꯅꯥꯒꯤ ꯃꯅꯥꯛꯇ ꯂꯥꯛꯇꯕꯤ ꯃꯥꯒꯤ ꯐꯝꯐꯝ ꯑꯗꯨꯗ ꯑꯁꯨꯝ ꯐꯝꯂꯒ ꯂꯩꯕꯗꯨꯗꯗꯤ ꯌꯥꯏꯁꯅꯥꯗꯣ ꯍꯧꯔꯛꯏ꯫ "ꯀꯩꯅꯣ? ꯑꯗꯨ ꯁꯨꯝ ꯐꯝ ꯂꯩꯗꯨꯕꯨ ꯀꯩꯅꯣ? ꯁꯤꯗ ꯂꯥꯛꯑꯣ, ꯑꯩ ꯅꯥꯛꯇ꯫ ꯑꯩ ꯂꯥꯛꯑꯦ ꯀꯥꯏꯅꯒ ꯐꯖꯅꯒ ꯑꯝꯇ ꯇꯧꯕꯤꯗꯦꯅꯦ꯫" ꯌꯦꯡꯂꯝꯂꯤꯕ ꯐꯥꯏꯜ ꯑꯗꯨ ꯊꯨꯞꯆꯤꯟꯈꯤꯗꯨꯅ, "ꯂꯥꯛꯀꯦ, ꯀꯩꯗꯧꯔꯒꯦ ꯅꯪꯕꯣ? ꯌꯥꯝ ꯉꯥꯏꯉꯝꯗ꯭ꯔꯕꯣ?" "ꯍꯣ, ꯉꯥꯏꯉꯝꯗ꯭ꯔꯦ꯫ ꯌꯥꯝ ꯅꯨꯡꯁꯤꯔꯛꯄꯗꯣ ꯉꯁꯤꯗꯤ꯫ ꯌꯥꯝꯕꯨꯡꯅ ꯆꯥꯅꯕ ꯍꯥꯏꯗꯅ ꯌꯥꯝꯕꯨꯡꯅ ꯌꯥꯝ ꯄꯥꯝꯖꯕ ꯈꯦꯔꯗꯣ ꯑꯗꯨꯁꯨ ꯄꯨꯔꯛꯏꯅꯦ꯫ ꯑꯩꯗꯤ ꯆꯥꯗꯕ ꯀꯌꯥ ꯌꯥꯔꯣꯏꯀꯣ ꯌꯥꯝꯕꯨꯡ꯫" ꯍꯤꯌꯥꯏꯔꯦꯜ ꯐꯝꯂꯝꯕꯗꯒꯤ ꯍꯧꯒꯠꯂꯒ ꯌꯥꯏꯁꯅꯥꯒꯤ ꯃꯅꯥꯛꯇ ꯂꯥꯛꯏ꯫ "ꯆꯥꯊꯣꯛꯁꯨ ꯉꯥꯏꯗꯅ, ꯑꯩꯒꯤ ꯅꯨꯡꯁꯤꯕꯤꯅ ꯄꯨꯔꯛꯄꯕꯨ ꯆꯥꯗꯅ ꯇꯣꯛꯄ ꯌꯥꯕ꯭ꯔꯣ?" ꯉꯥꯡꯅ ꯉꯥꯡꯅ ꯆꯪꯁꯤꯜꯂꯒ ꯌꯥꯏꯁꯅꯥꯒꯤ ꯅꯥꯀꯜꯗ ꯇꯞꯅ ꯐꯝꯊꯩ꯫ "ꯑꯗꯨꯗꯤ ꯌꯥꯝꯕꯨꯡ, ꯑꯩ ꯏꯜꯂꯛꯀꯦꯀꯣ꯫" ꯍꯤꯌꯥꯏꯔꯦꯜꯁꯨ ꯌꯥꯏꯁꯅꯥꯅ ꯇꯧꯕ ꯈꯨꯗꯤꯡꯒꯤ ꯌꯥꯗꯦ ꯍꯥꯏꯅ ꯌꯦꯠꯂꯨꯕ ꯇꯧꯗꯦ꯫ ꯕꯥꯎꯜꯗꯒꯤ ꯈꯦꯔꯗꯣ ꯁ꯭ꯄꯨꯟꯗꯨꯅ ꯀꯣꯠꯂꯒ ꯌꯥꯏꯁꯅꯥ ꯅꯣꯛꯃꯤ ꯅꯣꯛꯃꯤ ꯇꯧꯗꯨꯅ ꯍꯤꯌꯥꯏꯔꯦꯜꯗ ꯏꯜꯂꯤ꯫ ꯅꯨꯄꯥꯁꯤꯁꯨ ꯍꯦꯛꯇ ꯑꯗꯨꯃꯛ ꯆꯥꯁꯤꯜꯂꯤ꯫ "ꯍꯥꯎꯕ꯭ꯔꯣ ꯌꯥꯝꯕꯨꯡ?" "ꯈꯨꯍꯥꯎ ꯑꯃ ꯇꯧꯋꯦ꯫ ꯅꯪꯅ ꯍꯧꯔꯛꯏꯔꯣ?" "ꯏꯈꯨꯠꯃꯛꯅ ꯌꯥꯝꯕꯨꯡ ꯄꯤꯖꯔꯒꯦ ꯍꯥꯏꯗꯨꯅ ꯁꯦꯝꯃꯛꯏꯅꯦ꯫" ꯅꯨꯄꯥ ꯃꯥꯅ ꯃꯔꯩ ꯃꯔꯥ ꯇꯧꯗꯅ ꯐꯠ ꯍꯦꯛꯇ ꯆꯥꯈꯤꯕꯗꯨꯗꯗꯤ ꯌꯥꯏꯁꯅꯥꯗꯤ ꯍꯔꯥꯎꯕꯗ ꯃꯇꯣꯟ ꯊꯣꯛꯂꯦ ꯍꯥꯏꯕꯗꯨꯅꯤ꯫ ꯏꯐꯣꯡ ꯐꯣꯡꯗ꯭ꯔꯒꯁꯨ ꯃꯥꯏꯊꯣꯡꯗꯗꯤ ꯂꯣꯏꯈ꯭ꯔꯦ ꯑꯃꯨꯛꯇꯣꯏꯕ꯫ "ꯕꯨꯡꯉꯣ, ꯀꯅꯥꯅꯣ ꯃꯥꯗꯤ?" ꯈꯪꯀꯧ ꯀꯧꯔꯛꯄꯗꯨꯗ ꯑꯅꯤꯃꯛ ꯏꯉꯛ ꯉꯛꯅ ꯊꯣꯡꯖꯤꯜꯂꯣꯝꯗ ꯌꯦꯡꯊꯣꯔꯛꯏ꯫ ꯁꯤꯖꯗꯣ ꯑꯅꯤꯗꯨꯅ ꯌꯥꯝ ꯃꯨꯟꯅ ꯌꯦꯡꯗꯨꯅ ꯂꯦꯞꯂꯒ ꯂꯩꯔꯝꯃꯤ꯫ ꯃꯃꯥ ꯎꯕꯗ ꯏꯊꯛ ꯊꯛꯀꯠꯂꯒ ꯐꯝꯂꯝꯕꯗꯒꯤ ꯐꯨꯛ ꯍꯧꯒꯠꯂꯦ꯫ "ꯏꯃꯥ, ꯁꯤꯗ ꯀꯃꯥꯏꯅ?" ꯁꯤ ꯍꯥꯏꯔꯒ ꯌꯥꯏꯁꯅꯥꯗꯒꯤ ꯌꯥꯝ ꯂꯥꯞꯅ ꯆꯠꯊꯣꯛꯇꯨꯅ ꯂꯦꯞꯄꯤ꯫ ꯇꯁꯦꯡꯅ ꯂꯩꯃꯤꯟꯅꯔꯤꯕ ꯃꯑꯣꯡ ꯑꯗꯨꯗ ꯃꯃꯥꯅ ꯏꯊꯥ ꯊꯥꯖꯗ ꯎꯔꯕꯗꯨꯗꯗꯤ ꯌꯥꯝꯅ ꯐꯖꯗ꯭ꯔꯦ꯫ ꯌꯥꯏꯁꯅꯥꯗꯤ ꯈꯪꯗꯕꯅꯤꯅ ꯇꯨꯃꯤꯟ ꯑꯅꯤꯗꯨꯗ ꯇꯤꯉꯛ ꯇꯤꯉꯛ ꯌꯦꯡꯗꯨꯅ ꯂꯩ꯫ ꯁꯤꯖ ꯑꯄꯪꯕ ꯃꯤ ꯅꯠꯇꯦ, ꯃꯤꯒꯤ ꯁꯤꯠꯇ꯭ꯔ ꯀꯨꯞꯇ꯭ꯔ ꯈꯪꯈ꯭ꯔꯕ ꯃꯤꯅꯤ꯫ ꯍꯦꯛ ꯌꯦꯡꯕꯗ ꯌꯥꯏꯁꯅꯥꯁꯤ ꯀꯅꯥ ꯑꯣꯏꯔꯝꯒꯗꯧꯒꯦ ꯍꯥꯏꯕ ꯑꯗꯨꯃꯛ ꯈꯪꯈ꯭ꯔꯕꯅꯤ꯫ ꯃꯗꯨꯒꯤ ꯃꯊꯛꯇ ꯉꯁꯥꯏꯗꯒꯤ ꯑꯅꯤꯗꯨꯅ ꯇꯧꯔꯝꯂꯤꯕꯗꯨ ꯁꯤꯖ ꯎꯏ꯫ ꯑꯗꯨꯕꯨ ꯐꯤꯕꯝ ꯑꯗꯨꯗ ꯍꯥꯏꯗꯣꯛꯇꯦ, ꯈꯪꯂꯦ ꯎꯔꯦ ꯍꯥꯏꯕꯁꯤ꯫ ꯁꯤꯡꯕꯒꯤ ꯍꯧꯅꯕꯤ ꯂꯣꯠꯁꯤꯜꯂꯤ, ꯀꯩꯁꯨ ꯀꯨꯍꯧꯗꯕ ꯁꯥꯔꯒ ꯀꯣꯟꯅ ꯃꯆꯥꯒ ꯋꯥꯔꯤ ꯁꯥꯟꯅꯔꯒꯦ ꯈꯟꯗꯨꯅ꯫ ꯁꯤꯖꯅ ꯕꯦꯡꯛ ꯑꯁꯤꯗ ꯊꯑꯣꯏꯟꯀꯤ ꯂꯥꯛꯄꯒꯤ ꯃꯔꯝꯁꯨ ꯂꯩ꯫ ꯃꯆꯥꯅ ꯆꯠꯂꯤꯕ ꯂꯤꯆꯠꯁꯤ ꯃꯤꯅ ꯇꯝꯕꯗꯒꯤ ꯈꯪꯏ꯫ ꯑꯗꯨꯅ ꯕꯦꯡꯛ ꯑꯁꯤꯗ ꯊꯑꯣꯏꯅ ꯃꯤ ꯊꯥꯗꯣꯛꯂꯒ ꯊꯝꯃꯤ꯫ ꯍꯥꯟꯅ ꯃꯥꯡꯖꯧꯅꯅ ꯃꯆꯥꯅꯨꯄꯥꯅ ꯅꯨꯄꯤ ꯂꯩꯁꯥꯕꯤ ꯑꯃꯒ ꯀꯣꯏꯆꯠ ꯆꯠꯃꯤꯟꯅꯗꯨꯅ ꯂꯩ ꯍꯥꯏꯕꯁꯨ ꯃꯥ ꯈꯪꯏ꯫ ꯉꯁꯤꯁꯨ ꯌꯥꯏꯁꯅꯥꯅ ꯂꯥꯛꯄꯁꯤ ꯁꯤꯖꯒꯤ ꯅꯥꯀꯣꯡ ꯌꯧꯏ꯫ ꯑꯗꯨꯅ ꯉꯁꯤꯗꯤ ꯌꯦꯡꯗꯅ ꯌꯦꯡꯂꯒꯦ ꯍꯥꯏꯗꯨꯅ ꯁꯤꯖ ꯊꯑꯣꯏꯅ ꯕꯦꯡꯛ ꯇꯝꯅ ꯂꯥꯛꯂꯤꯕꯅꯤ꯫ ꯑꯗꯨꯕꯨ ꯃꯆꯥꯒꯤ ꯃꯥꯡꯗꯗꯤ ꯑꯁꯨꯝꯅ ꯍꯥꯏꯖꯤꯜꯂꯛꯏ, "ꯏꯃꯥꯁꯦ ꯊꯕꯛ ꯑꯃ ꯆꯠꯂꯨꯕꯅꯤ, ꯍꯜꯂꯛꯄꯗ ꯏꯆꯥꯒꯤ ꯅꯥꯛꯇ ꯆꯪꯂꯛꯂꯤꯕꯅꯤ꯫" ꯁꯤꯖ ꯃꯔꯧ ꯂꯩꯕ ꯃꯤꯅꯣꯛ ꯑꯃ ꯅꯣꯛꯂꯒ ꯌꯥꯏꯁꯅꯥꯒꯤ ꯃꯅꯥꯛ ꯆꯪꯁꯤꯜꯂꯒ ꯒꯤꯠ ꯐꯝꯊꯩ꯫ ꯑꯗꯨꯒ ꯀꯩꯁꯨ ꯈꯪꯗꯕ ꯁꯥꯔꯒ ꯌꯥꯏꯁꯅꯥꯗ ꯃꯨꯟꯅ ꯌꯦꯡꯗꯨꯅ ꯅꯣꯛꯃꯤ ꯅꯣꯛꯃꯤ꯫ "ꯕꯦꯝꯃ, ꯅꯪꯗꯤ ꯀꯅꯥꯅꯣ? ꯏꯃꯥꯗꯤ ꯍꯥꯟꯅ ꯑꯃꯨꯛꯇ ꯎꯈꯤꯗ꯭ꯔꯤꯅꯦ, ꯁꯤꯗ ꯀꯩꯗꯧꯔꯝꯂꯤꯕ?" ꯌꯥꯏꯁꯅꯥꯒꯤ ꯃꯑꯣꯡꯅꯦ ꯀꯩꯅꯦ, ꯍꯤꯌꯥꯏꯔꯦꯜꯗꯤ ꯄꯥꯈꯠꯄꯗ ꯂꯣꯏꯈ꯭ꯔꯦ꯫ ꯑꯗꯨꯅ ꯌꯥꯏꯁꯅꯥꯅ ꯈꯨꯝꯗ꯭ꯔꯤꯉꯩ ꯃꯥꯅ ꯍꯥꯟꯅ ꯍꯥꯏꯔꯛꯏ, "ꯏꯃꯥ, ꯏꯃꯥꯟꯅꯕꯤꯅꯤ꯫ ꯃꯥꯗꯣ ꯅꯍꯥꯟꯈꯩ ꯕꯦꯡꯒ꯭ꯂꯣꯔꯗ ꯂꯩꯔꯨꯕꯅꯤ꯫ ꯉꯔꯥꯡ ꯅꯍꯥꯟ ꯊꯣꯛꯂꯛꯑꯦꯅ ꯑꯩ ꯎꯅꯕ ꯂꯥꯛꯑꯝꯕꯅꯤ꯫" ꯁꯤꯖ ꯇꯦꯕꯜ ꯃꯊꯛꯇ ꯂꯩꯔꯤꯕ ꯈꯖꯤꯛ ꯆꯥꯕ ꯍꯧꯈ꯭ꯔꯕ ꯕꯥꯎꯜ ꯑꯗꯨꯗ ꯌꯥꯎꯔꯤꯕ ꯈꯦꯔ ꯑꯗꯨꯗ ꯃꯤꯠꯆꯤꯅ ꯍꯥꯏꯐꯦꯠ ꯌꯦꯡꯉꯤ꯫ "ꯑꯣ, ꯕꯦꯡꯒ꯭ꯂꯣꯔꯗ ꯂꯩꯔꯤꯕ? ꯕꯦꯡꯒ꯭ꯂꯣꯔꯗꯗꯤ ꯀꯔꯤ ꯀꯔꯤ ꯍꯣꯠꯅꯔꯤꯕ ꯏꯆꯥꯗꯤ?" ꯍꯤꯌꯥꯏꯔꯦꯜꯅ ꯑꯣꯏꯗꯕ ꯍꯥꯏꯖꯤꯜꯂꯛꯄꯒꯤ ꯃꯪꯉꯒ ꯂꯩꯔꯤꯉꯩ ꯁꯤꯖꯅ ꯑꯃꯨꯛ ꯍꯪꯖꯤꯜꯂꯛꯄꯗꯨꯗꯗꯤ ꯌꯥꯏꯁꯅꯥꯗꯨ ꯈꯨꯝꯕ ꯉꯝꯗ꯭ꯔꯦ꯫ ꯑꯗꯨꯒꯤꯁꯨ ꯃꯊꯛꯇ ꯑꯣꯏꯗꯕ ꯍꯥꯏꯖꯤꯟꯕ ꯑꯣꯏꯕꯅ, "ꯏꯃꯥ, ꯑꯩꯗꯣ, ꯁꯤꯖ ꯃꯀꯣꯛ ꯍꯥꯏꯐꯦꯠ ꯅꯣꯝꯂꯒ, "ꯌꯥꯔꯦ, ꯌꯥꯔꯦ, ꯏꯃꯥ ꯚꯥꯞ ꯇꯥꯔꯦ꯫" ꯃꯆꯥꯗ ꯑꯃꯨꯛ ꯌꯦꯡꯂꯛꯏ꯫ "ꯀꯔꯤꯅꯣ ꯅꯪꯅ ꯂꯦꯞꯇꯅ ꯂꯩꯔꯤꯗꯨꯅ? ꯐꯝꯃꯣꯗꯅ ꯅꯪꯒꯤ ꯐꯝꯐꯝꯗꯨꯗ꯫" "ꯍꯣꯏ, ꯍꯣꯏ, ꯏꯃꯥ꯫" ꯇꯁꯦꯡꯕꯒꯤꯗꯤ ꯌꯥꯏꯔꯦꯜꯗꯨ ꯊꯀꯠꯈ꯭ꯔꯕꯅꯤ꯫ ꯃꯃꯥꯅ ꯈꯪꯐꯥꯎ ꯐꯥꯎꯖꯤꯜꯂꯛꯄ ꯑꯗꯨꯗ ꯃꯁꯥꯗꯨ ꯀꯩꯅꯣꯝ ꯇꯧꯈ꯭ꯔꯕꯅꯤ꯫ ꯃꯃꯥꯒꯤ ꯂꯝꯆꯠ, ꯃꯃꯥꯒꯤ ꯃꯒꯨꯟꯗꯤ ꯃꯆꯥꯁꯤꯅ ꯈꯪꯕꯅ ꯃꯁꯥꯗꯨ ꯈꯖꯤꯛ ꯈꯧꯇꯛꯁꯨ ꯆꯥꯔꯕꯅꯤ꯫ ꯌꯥꯏꯁꯅꯥ ꯀꯅꯥ ꯑꯣꯏꯔꯝꯒꯅꯤ ꯁꯤꯖꯅ ꯉꯁꯥꯏꯅ ꯈꯪꯈ꯭ꯔꯦ꯫ ꯑꯗꯨꯕꯨ ꯃꯐꯝ ꯑꯗꯨꯗꯗꯤ ꯆꯩꯕ ꯉꯥꯡꯕꯅꯆꯤꯡꯕ ꯑꯃꯠꯇ ꯇꯧꯗꯦ꯫ ꯅꯣꯛꯃꯤ ꯅꯣꯛꯃꯤ ꯀꯩꯁꯨ ꯈꯪꯗꯕ ꯁꯥꯔꯒ ꯑꯗꯨꯃꯛ ꯂꯩ꯫ ꯑꯗꯨꯕꯨ ꯋꯥꯍꯪꯗꯤ ꯍꯪꯉꯤ꯫ "ꯏꯕꯦꯝꯃ, ꯅꯪ ꯂꯩꯁꯥꯕꯤꯅꯤꯀꯣ? ꯍꯥꯏꯗꯤ ꯌꯨꯝꯒ ꯄꯥꯟꯗ꯭ꯔꯤꯕ?" ꯋꯥꯍꯪꯗꯨ ꯃꯔꯧ ꯂꯩ꯫ ꯌꯥꯏꯁꯅꯥꯁꯨ ꯈꯪꯉꯤ꯫ ꯑꯗꯨꯕꯨ ꯃꯉꯣꯟꯗꯗꯤ ꯑꯗꯨꯒꯨꯝꯕꯒꯤ ꯀꯩꯁꯨ ꯈꯟꯖꯤꯟꯕ ꯃꯤꯗꯥ ꯅꯠꯇꯦ꯫ ꯑꯗꯨꯅ ꯀꯩꯁꯨ ꯈꯟꯗ ꯑꯗꯨꯃꯛ ꯈꯨꯝꯂꯛꯏ꯫ "ꯑꯍꯣꯏ, ꯃꯥꯅꯦ ꯏꯃꯥ, ꯌꯨꯝꯒ ꯄꯥꯟꯗ꯭ꯔꯤꯗ꯫" "ꯄꯥꯟꯈꯤꯔꯣꯏꯗ꯭ꯔꯅꯦ? ꯕꯨꯡꯉꯣꯒꯤ ꯃꯃꯥꯟꯅꯕꯤ ꯑꯣꯏꯔꯒꯗꯤ ꯍꯧꯖꯤꯛ ꯆꯍꯤꯗꯣ 31, 2ꯗꯤ ꯁꯨꯔꯝꯒꯗꯕ ꯃꯥꯜꯂꯤꯅꯦ ꯏꯕꯦꯝꯃ꯫" "ꯌꯥꯝꯕꯨꯡ, ꯅꯠꯇꯦ, ꯌꯥꯏꯔꯦꯜꯅ ꯑꯩꯉꯣꯟꯗꯒꯤ ꯆꯍꯤ 1, 2ꯗꯤ ꯍꯟꯕꯅꯦ ꯏꯃꯥ꯫ ꯑꯩꯅ ꯍꯟꯗꯛ 30 ꯆꯪꯉꯛꯏꯅꯦ꯫" "ꯑꯣ, ꯑꯣ, ꯌꯨꯝ ꯄꯥꯟꯕ ꯌꯥꯔꯦꯅꯦ꯫ ꯂꯩꯁꯥꯕꯤꯅ ꯀꯨꯏꯅ ꯂꯩꯁꯥꯔꯒ ꯂꯩꯕꯁꯦ ꯀꯩꯁꯨ ꯀꯥꯟꯅꯗꯕꯅꯤ꯫ ꯀꯣꯛ ꯅꯌꯨꯝ ꯅꯀꯩ ꯄꯥꯟꯅꯅꯕ ꯍꯣꯠꯅꯧꯅꯦ ꯏꯕꯦꯝꯃ꯫" "ꯍꯣꯏ ꯏꯃꯥ꯫" ꯁꯤꯖ ꯑꯃꯨꯛ ꯃꯨꯟꯅ ꯌꯥꯏꯁꯅꯥꯅ ꯁꯦꯠꯂꯤꯕ ꯗ꯭ꯔꯦꯁ ꯑꯗꯨꯗꯒꯤ ꯍꯧꯔꯒ ꯇꯧꯔꯛꯂꯤꯕ ꯁ꯭ꯇꯥꯏꯜꯁꯤꯡꯗꯣ ꯑꯃꯠꯇ ꯆꯤꯠꯊꯗꯅ ꯌꯦꯡꯂꯤ꯫ ꯉꯥꯏꯍꯥꯛ ꯋꯥꯔꯤ ꯋꯥꯇꯥꯏ ꯇꯧꯁꯤꯟꯅꯔꯝꯂꯒ ꯁꯤꯖꯗꯣ ꯃꯆꯥꯗ ꯆꯠꯂꯒꯦ ꯍꯥꯏꯔꯝꯗꯨꯅ ꯊꯣꯛꯈ꯭ꯔꯦ꯫ ꯁꯤꯖ ꯊꯣꯛꯈꯤꯕꯒ ꯌꯥꯏꯁꯅꯥ ꯐꯝꯂꯝꯕꯗꯒꯤ ꯍꯧꯒꯠꯇꯨꯅ, "ꯌꯥꯝꯕꯨꯡꯒꯤ ꯏꯃꯥ ꯑꯣꯏꯗꯣꯏꯔꯣ ꯍꯧꯖꯤꯛꯀꯤꯗꯣ?" "ꯎꯝ, ꯃꯥꯅꯤ꯫ ꯑꯗꯣ ꯌꯥꯏꯁꯅꯥ, ꯅꯪꯁꯨ ꯉꯁꯤꯒꯤꯗꯤ ꯆꯠꯈ꯭ꯔꯣ꯫" "ꯀꯩꯒꯤꯅꯣ ꯌꯥꯝꯕꯨꯡꯅ ꯑꯗꯨꯝ ꯀꯤꯔꯤꯗꯨꯅ?" "ꯀꯤꯕ ꯀꯤꯗꯕꯩ ꯋꯥ ꯅꯠꯇꯦ꯫ ꯌꯥꯏꯁꯅꯥ, ꯅꯪ ꯆꯠꯂꯣ ꯌꯥꯔꯦ꯫ ꯑꯩꯈꯣꯏ ꯏꯃꯥꯗꯣ ꯌꯥꯝ ꯁꯤꯡꯕ ꯃꯤꯅꯤ꯫ ꯍꯣꯔꯦꯟ ꯌꯨꯝ ꯍꯜꯂꯒ ꯀꯩꯗꯧꯔꯛꯀꯗꯣꯏꯅꯣ ꯑꯩ ꯍꯧꯖꯤꯛ ꯈꯪꯗ꯭ꯔꯤ꯫" "ꯑꯁ, ꯌꯥꯝꯕꯣ, ꯅꯪ ꯁꯤꯗ ꯅꯨꯄꯥ ꯌꯥꯝ ꯊꯤꯅ ꯃꯥꯟꯗꯦ꯫ ꯍꯣꯔꯦꯟ ꯍꯥꯏꯔꯛꯑꯒꯅ ꯍꯦꯛ ꯑꯁꯦꯡꯕꯗꯣ ꯍꯥꯏꯗꯣꯛꯑꯣ ꯀꯩꯗꯧꯔꯒꯦ?" "ꯐꯥꯒꯤ ꯅꯠꯇꯦ ꯌꯥꯏꯁꯅꯥ, ꯐꯥꯒꯤ ꯇꯧꯕ ꯌꯥꯕ ꯋꯥꯐꯝ ꯅꯠꯇꯦ꯫ ꯐꯔꯦꯁꯦ, ꯅꯪ ꯉꯟꯅꯕ ꯇꯧ꯫ ꯍꯣꯔꯦꯟ ꯐꯖꯅ ꯑꯩ ꯍꯥꯏꯔꯛꯀꯦ, ꯀꯣꯜ ꯇꯧꯔꯛꯑꯒꯦ꯫" ꯌꯥꯏꯁꯅꯥ ꯉꯥꯏꯍꯥꯛꯇꯤ ꯂꯩꯅꯤꯡꯂꯤꯕꯅꯤ, ꯑꯗꯨꯕꯨ ꯆꯠꯂꯣ ꯍꯥꯏꯔꯛꯂꯕꯅꯤꯅ ꯂꯩꯅꯤꯡꯂꯕꯁꯨ ꯎꯄꯥꯏ ꯂꯩꯇꯦ꯫ ꯐꯝꯂꯝꯕꯗꯒꯤ ꯍꯧꯒꯠꯂꯛꯇꯨꯅ, ꯐꯔꯦ ꯌꯥꯝꯕꯨꯡ, ꯑꯗꯨꯗꯤ ꯑꯩ ꯆꯠꯈ꯭ꯔꯒꯦ꯫ ꯍꯣꯔꯦꯟ ꯌꯨꯝ ꯌꯧꯕꯒ ꯀꯣꯜ ꯑꯗꯨꯝ ꯇꯧꯕꯤꯔꯣ꯫" ꯁꯤ ꯍꯥꯏꯔꯝꯗꯨꯅ ꯌꯥꯏꯁꯅꯥ ꯊꯣꯛꯂꯛꯂꯦ꯫ ꯈꯥꯝꯗꯨꯅ ꯂꯩꯔꯤꯕ ꯃꯥꯒꯤ ꯒꯥꯔꯤꯗꯨ ꯏꯟꯊꯣꯛꯂꯒ ꯊꯧꯗꯨꯅ ꯊꯣꯛꯂꯛꯂꯦ꯫ ꯃꯇꯦꯛ ꯈꯔ ꯊꯧꯔꯛꯄꯒ ꯁꯤꯖꯅ ꯃꯥꯒꯤ ꯒꯥꯔꯤ ꯃꯃꯥꯡꯗ ꯆꯪꯁꯤꯜꯂꯛꯇꯨꯅ ꯃꯈꯨꯠ ꯈꯠꯂꯒ ꯈꯥꯝꯂꯛꯏ꯫ ꯌꯥꯏꯁꯅꯥ ꯏꯉꯛ ꯉꯛꯏ꯫ ꯑꯗꯨꯕꯨ ꯒꯥꯔꯤꯗꯨꯗꯤ ꯈꯥꯝꯂꯦ꯫ ꯁꯤꯖ ꯎꯕꯗ ꯅꯣꯛꯁꯤꯟꯅꯗꯨꯅ, "ꯏꯃꯥ ꯌꯨꯝꯗ ꯍꯜꯂꯝꯗ꯭ꯔꯦ?" "ꯍꯣꯏꯅꯦ, ꯍꯣꯏꯅꯦ꯫ ꯏꯃꯥꯁꯦ ꯅꯪꯉꯣꯟꯗ ꯋꯥ ꯑꯝꯇ ꯍꯥꯏꯒꯦꯅ ꯉꯥꯏꯔꯝꯂꯤꯕꯅꯤ꯫ ꯏꯆꯥꯒꯤ ꯃꯃꯥꯡꯗꯗꯤ ꯑꯩꯁꯦ ꯍꯥꯏꯅꯤꯡꯗ꯭ꯔꯕ꯫" "ꯀꯩ ꯋꯥ ꯑꯣꯏꯕꯤꯔꯕꯅꯣ, ꯏꯃꯥ?" ꯁꯤꯖ ꯑꯃꯨꯛꯇꯪ ꯌꯥꯏꯁꯅꯥꯕꯨ ꯄꯨꯝꯅ ꯌꯦꯡꯗꯨꯅ, "ꯕꯦꯝꯃ, ꯅꯪ ꯍꯥꯟꯅ ꯑꯩꯒꯤ ꯏꯆꯥꯁꯤ ꯅꯨꯄꯤ ꯊꯤꯔꯦ ꯊꯤꯗꯦ ꯍꯥꯏꯕ ꯈꯪꯕ꯭ꯔꯣ ꯈꯪꯗꯕ꯭ꯔꯣ?" ꯁꯤꯖꯒꯤ ꯀꯣꯏꯊꯣꯛꯇꯕꯤ ꯗꯥꯏꯔꯦꯛ ꯍꯦꯛꯇ ꯍꯥꯏꯔꯛꯄꯗꯨꯗꯗꯤ ꯌꯥꯏꯁꯅꯥ ꯈꯧꯇꯛ ꯆꯥꯏ꯫ ꯂꯠꯂꯤ ꯂꯠꯂꯤ ꯇꯧꯗꯨꯅ, "ꯈꯪꯉꯦ, ꯏꯃꯥ꯫" "ꯑꯣ, ꯈꯪꯉꯦ ꯍꯥꯏꯕ? ꯑꯗꯨꯗꯤ ꯏꯃꯥ ꯋꯥ ꯍꯥꯏꯒꯦ, ꯃꯨꯟꯅ ꯇꯥꯎ꯫" ꯌꯥꯏꯁꯅꯥ ꯀꯔꯤ ꯍꯥꯏꯔꯛꯀꯗꯧꯕꯅꯣ ꯍꯥꯏꯅ ꯉꯥꯏꯍꯥꯛ ꯈꯟꯖꯥꯅꯩ, ꯑꯗꯨꯕꯨ ꯀꯩꯁꯨꯛꯇꯤ ꯈꯨꯝꯗꯦ꯫ ꯁꯤꯖꯅ ꯃꯈꯥ ꯇꯥꯔꯛꯏ, "ꯅꯪ ꯏꯆꯥꯒꯨꯝꯕꯤꯅꯤ, ꯑꯗꯨꯅ ꯏꯃꯥꯅ ꯊꯤꯅ ꯉꯥꯡꯕꯁꯨ ꯉꯥꯡꯅꯤꯡꯗꯦ꯫ ꯑꯩ ꯉꯁꯤ ꯏꯆꯥꯒꯤ ꯕꯦꯡꯛꯇ ꯊꯑꯣꯏꯅ ꯂꯥꯛꯂꯤꯕꯁꯦ ꯅꯈꯣꯏ ꯑꯅꯤꯒꯤ ꯋꯥꯔꯤ ꯄꯨꯝꯕ ꯈꯪꯂꯒ ꯂꯥꯛꯂꯤꯕꯅꯤ꯫ ꯑꯗꯨꯅ ꯏꯃꯥꯅ ꯍꯥꯏꯒꯗꯧꯕꯗꯤ ꯅꯪ ꯅꯨꯄꯤꯅꯤ꯫ ꯑꯗꯨꯅ ꯅꯪꯅ ꯏꯆꯥꯗꯒꯤ ꯂꯥꯞꯊꯣꯛꯅꯕ ꯍꯣꯠꯅꯧ꯫ ꯏꯆꯥꯅ ꯌꯥꯗ꯭ꯔꯕꯁꯨ ꯅꯨꯄꯤ ꯅꯪꯅ ꯂꯥꯞꯊꯣꯛꯀꯦ ꯍꯥꯏꯅ ꯂꯥꯞꯊꯣꯛꯑꯒꯗꯤ ꯀꯩꯁꯨ ꯅꯠꯇꯦ꯫ ꯑꯩꯒꯤ ꯏꯆꯥ ꯌꯨꯝ ꯄꯥꯜꯂꯤ, ꯃꯥꯒꯤ ꯂꯣꯏꯅꯕꯤ ꯑꯃ ꯏꯆꯥꯎ ꯆꯥꯎꯅ ꯂꯩꯔꯤꯕꯅꯤ ꯌꯨꯝ ꯑꯗꯨꯗ꯫ ꯍꯌꯦꯡ ꯑꯩꯈꯣꯏꯅ ꯂꯩꯇ꯭ꯔꯕ ꯃꯇꯨꯡ ꯃꯥꯅ ꯌꯨꯝꯗꯨꯗ ꯌꯨꯝꯕꯨꯔꯦꯝꯕꯤ ꯑꯣꯏꯍꯧꯒꯗꯧꯔꯤꯕꯅꯤ꯫ ꯅꯪ ꯂꯩꯁꯥꯕꯤꯅꯤ, ꯑꯉꯥꯡ ꯃꯆꯥꯃꯛꯁꯨ ꯅꯠꯇ꯭ꯔꯕꯅꯤ꯫ ꯏꯃꯥꯅ ꯍꯥꯏꯅꯤꯡꯕ ꯄꯨꯝꯕ ꯅꯪ ꯅꯁꯥꯅ ꯚꯥꯞ ꯇꯥꯔꯝꯒꯅꯤ ꯍꯥꯏꯅ ꯈꯜꯂꯤ꯫" ꯌꯥꯏꯁꯅꯥ ꯀꯩꯁꯨ ꯈꯨꯝꯕ ꯉꯝꯗꯦ, ꯑꯁꯦꯡꯕ ꯍꯥꯏꯔꯛꯄꯅꯤꯅ꯫ ꯁꯤꯖꯗꯤ ꯃꯈꯥ ꯑꯃꯨꯛ ꯇꯥꯔꯦ꯫ "ꯏꯆꯥꯒꯨꯝꯕꯤ ꯃꯄꯥꯟꯗꯒ ꯂꯩꯕꯤ, ꯀ꯭ꯂꯥꯁ ꯋꯥꯡꯕꯤ ꯑꯃꯅ ꯁꯤꯒꯨꯝꯕ ꯊꯕꯛ ꯇꯧꯕꯁꯤ ꯄꯛꯆꯗꯦ꯫ ꯏꯃꯥꯅ ꯍꯥꯏꯔꯤꯉꯩꯁꯤꯗ ꯂꯥꯞꯊꯣꯛꯅꯕ ꯍꯣꯠꯅꯧ꯫ ꯀꯩꯗꯧꯒꯦ? ꯅꯁꯥꯅ ꯂꯩꯁꯥꯕꯤꯅꯤ, ꯃꯩꯇꯩ ꯄꯥꯈꯪ ꯑꯐ ꯑꯐꯕ ꯃꯌꯥꯝ ꯑꯃ ꯂꯩꯔꯤ꯫ ꯑꯐꯕ ꯑꯃ ꯈꯜꯂꯒ ꯅꯨꯡꯉꯥꯏ ꯌꯥꯏꯐꯅ ꯄꯥꯟꯅꯕ ꯍꯣꯠꯅꯧꯅꯦ ꯏꯕꯦꯝꯃ꯫" ꯌꯥꯏꯁꯅꯥ ꯁꯨꯡꯈꯨꯝ ꯈꯨꯝꯗꯦ, ꯈꯨꯝꯐꯝ ꯂꯩꯇꯕꯅ꯫ "ꯏꯃꯥꯅ ꯍꯥꯏꯔꯤꯁꯦ ꯅꯪ ꯚꯥꯞ ꯇꯥꯔꯅꯤꯀꯣ꯫ ꯏꯃꯥꯗꯤ ꯋꯥ ꯑꯅꯤꯔꯛ ꯍꯟꯅ ꯉꯥꯡꯅꯕ ꯍꯩꯅꯕ ꯃꯤ ꯅꯠꯇꯦ꯫ ꯉꯥꯡꯗꯅꯕꯁꯨ ꯏꯆꯥꯅ ꯍꯣꯠꯅꯧ꯫ ꯐꯔꯦ, ꯐꯔꯦ, ꯑꯗꯨꯗꯤ ꯏꯃꯥ ꯑꯃꯨꯛ ꯆꯠꯈ꯭ꯔꯒꯦ꯫" ꯑꯁꯤ ꯍꯥꯏꯔꯝꯂꯒ ꯁꯤꯖ ꯍꯟꯅ ꯌꯦꯡꯂꯝꯗ ꯒꯥꯔꯤ ꯀꯥꯈꯠꯂꯒ ꯆꯠꯈ꯭ꯔꯦ꯫ ꯌꯥꯏꯁꯅꯥ ꯍꯧꯖꯤꯛ ꯈꯛꯇꯗ ꯃꯆꯤꯟ ꯀꯥꯡꯂꯛꯏ, ꯃꯤꯅ ꯆꯠꯈ꯭ꯔꯕ ꯀꯥꯟꯗꯨꯗ꯫ "ꯏꯁ, ꯏꯃꯥ ꯆꯠꯂꯒꯦꯀꯣ ꯀꯥꯏ꯫ ꯑꯐꯕꯤ ꯁꯥꯔꯒ ꯅꯥꯛꯆꯞꯇ ꯌꯩꯕ ꯌꯥꯝ ꯍꯩꯗꯧꯔꯤ꯫ ꯃꯋꯥꯁꯨ ꯂꯧꯕꯤꯗꯦ꯫ ꯍꯅꯨꯕꯤ ꯍꯥꯏꯁꯤꯅꯤ꯫ ꯑꯩꯅ ꯅꯪ ꯅꯋꯥ ꯂꯧꯗꯦ꯫ ꯅꯆꯥꯗꯣ ꯑꯩꯅ ꯂꯩꯗꯨꯅ ꯄꯨꯕ ꯇꯥꯔꯦꯗꯅ꯫ ꯀꯩꯗꯧꯒꯦ ꯌꯦꯡꯉꯣ ꯑꯩꯅ꯫" ꯄꯣꯔꯣꯛ ꯁꯣꯜꯂꯝꯂꯒ ꯃꯥꯁꯨ ꯒꯥꯔꯤꯗꯨ ꯊꯧꯗꯣꯛꯇꯨꯅ ꯆꯠꯈꯤꯔꯝꯃꯤ꯫